ꯁꯤꯖ 12ꯁꯨꯕ ꯇꯥꯡꯀꯛ, ꯁꯅꯥ ꯏꯕꯦꯝꯃꯒꯤ ꯅꯤꯡꯉꯥꯏ꯫ ꯑꯊꯦꯡꯕꯗ ꯀꯧꯔꯛꯀꯦ ꯊꯋꯥꯟ ꯃꯩꯔꯥ ꯌꯦꯡꯂꯨꯁꯤ, ꯊꯥꯕꯜꯂꯩ ꯃꯥꯕꯨ ꯑꯣꯛꯇꯨꯅ ꯃꯥꯂꯤꯀꯥ ꯂꯩꯅꯝ ꯊꯤꯔꯨꯁꯤ꯫ ꯊꯥꯁꯤꯒꯤ ꯑꯍꯤꯡ ꯑꯃꯗ ꯑꯣꯏꯕꯤꯌꯨ ꯑꯍꯤꯡꯒꯤ ꯇꯟꯗꯟ꯫ ꯍꯧꯈꯤꯕ ꯑꯍꯤꯡ ꯑꯗꯨꯗ ꯄꯤꯔꯝꯕ ꯃꯝꯇꯥꯒꯤ ꯌꯥꯊꯪꯅ ꯀꯪꯂꯩ ꯇꯨꯔꯦꯜꯗ ꯏꯟꯊꯗꯨꯅ ꯍꯥꯠꯅꯕ ꯁꯦꯝ ꯁꯥꯔꯛꯄ ꯊꯧꯒꯜꯁꯤꯡ, ꯅꯤꯡꯊꯦꯝ ꯌꯥꯊꯪꯅ ꯄꯨꯟꯗꯨꯅ ꯊꯝꯂꯝꯃꯤ ꯃꯍꯥꯛꯄꯨ ꯇꯔꯥꯏꯅ ꯁꯣꯛꯄꯗꯤ ꯉꯝꯗꯦ꯫ ꯃꯈꯣꯏꯅ ꯃꯤꯀꯨꯞ ꯈꯔ ꯆꯪꯁꯤꯟꯕ ꯉꯝꯗꯅ ꯂꯦꯞꯂꯤꯉꯩ, ꯁꯅꯥ ꯏꯕꯦꯝꯃꯒꯤ ꯊꯧꯔꯕ ꯃꯤꯠꯌꯦꯡ ꯍꯨꯠ ꯍꯨꯠ ꯂꯩꯗꯨꯅ ꯃꯥꯒꯤ ꯆꯦꯟꯐꯝ ꯊꯤꯔꯛꯂꯦ꯫ ꯈꯣꯡꯀꯥꯞ ꯑꯃ ꯇꯨꯡꯍꯜꯂꯤ꯫ ꯊꯧꯒꯜ ꯅꯨꯄꯥꯁꯤꯡ ꯑꯃꯅ ꯑꯃꯗ ꯌꯦꯡꯅꯔꯝꯂꯒ ꯈꯣꯡꯀꯥꯞ ꯑꯃ ꯊꯥꯡꯖꯤꯜꯂꯛꯏ꯫ ꯁꯅꯥ ꯏꯕꯦꯝꯃꯅ ꯈꯣꯡꯀꯥꯞ ꯑꯅꯤ ꯍꯥꯜꯂꯤ꯫ ꯑꯃꯨꯛꯁꯨ ꯊꯧꯒꯜꯁꯤꯡ ꯅꯛꯁꯤꯜꯂꯛꯏ꯫ ꯃꯤꯀꯨꯞ ꯑꯗꯨ ꯌꯧꯔꯛꯂꯕꯗꯤ ꯁꯅꯥ ꯏꯕꯦꯝꯃꯒꯤ ꯋꯥꯈꯜꯗ ꯑꯃꯨꯛꯇꯪ ꯁ꯭ꯋꯥ ꯍꯥꯏꯅ ꯂꯥꯎꯔꯝꯂꯒ ꯌꯥꯝꯅ ꯊꯨꯅ ꯆꯦꯟꯈꯤ꯫ ꯅꯨꯄꯥꯁꯤꯡ ꯑꯗꯨꯁꯨ ꯉꯥꯏꯍꯥꯛ ꯏꯟꯅꯗꯨꯅ ꯂꯩꯔꯝꯂꯒ ꯏꯕꯦꯝꯃ ꯁꯅꯥꯕꯨ ꯇꯥꯟꯅꯔꯛꯂꯦ꯫ ꯇꯟꯗꯟ ꯃꯉꯥꯜ ꯐꯪꯗ꯭ꯔꯕ ꯊꯥꯃꯝꯕ ꯑꯍꯤꯡꯒꯤ ꯃꯇꯝꯗ ꯃꯥꯏꯀꯩ ꯈꯪꯗꯅ ꯆꯦꯜꯂꯛꯄ ꯀꯪꯂꯥ ꯁꯍꯔꯗꯒꯤ ꯑꯋꯥꯡ ꯄꯥꯡꯅ ꯂꯩꯕ ꯁꯨꯛꯂꯕ ꯂꯝꯕꯤ ꯑꯗꯨꯗ ꯄꯨꯛꯅꯤꯡꯗ ꯑꯀꯤꯕꯅ ꯌꯣꯝꯗꯨꯅ ꯍꯧ ꯊꯥꯗꯨꯅ ꯆꯦꯜꯂꯛꯄꯗꯤ ꯑꯋꯥꯡꯂꯣꯝꯗꯒꯤ ꯊꯧꯔꯛꯄ ꯍꯋꯥ ꯒꯥꯔꯤ ꯑꯃꯒꯤ ꯃꯩꯉꯥꯜ ꯎꯔꯦꯗꯣ꯫ ꯊꯧꯒꯜꯁꯤꯡ ꯇꯥꯟꯅꯕ ꯂꯦꯞꯇꯦ꯫ ꯑꯗꯨꯛ ꯊꯤꯅ ꯅꯛꯁꯤꯜꯂꯛꯂꯦ꯫ ꯇꯨꯡ ꯍꯟꯅ ꯍꯟꯅ ꯌꯦꯡꯗꯨꯅ ꯆꯦꯜꯂꯛꯄꯗ ꯍꯋꯥ ꯒꯥꯔꯤ ꯑꯗꯨꯒꯤ ꯃꯉꯥꯜꯗ ꯆꯞ ꯂꯦꯞꯄꯤ꯫ ꯇꯨꯡꯗꯁꯨ ꯃꯇꯝ ꯑꯗꯨꯒꯤ ꯂꯤꯔꯕ ꯍꯋꯥ ꯒꯥꯔꯤ ꯑꯃ ꯏꯟꯅꯔꯛꯂꯤ꯫ ꯏꯄꯥ ꯄꯥꯈꯠꯅ ꯇꯊꯛ ꯇꯊꯛ ꯃꯩꯉꯥꯜ ꯑꯗꯨꯗ ꯅꯨꯄꯤ ꯑꯃ ꯂꯦꯞꯂꯤꯕꯗꯨ ꯎꯕꯗ ꯃꯊꯪ ꯃꯊꯪ ꯀꯨꯝꯊꯅꯔꯛꯂꯦ꯫ ꯕ꯭ꯔꯤꯟꯗꯥꯕꯟ ꯂꯦꯡꯂꯨꯕ ꯚꯥꯅꯨꯃꯇꯤ ꯁꯨꯛꯆꯤꯟꯗꯨꯅ ꯌꯦꯡꯂꯛꯄ ꯃꯤꯠꯌꯦꯡꯗ ꯁꯛꯇꯝ ꯑꯗꯨ ꯎꯕꯗ ꯂꯋꯥꯏ ꯄꯥꯏꯗꯨꯅ ꯁꯣꯜꯂꯤ꯫ "ꯀꯔꯤꯅꯣ ꯇꯧꯔꯤꯕ ꯃꯇꯧꯁꯤꯗꯤ? ꯚꯥꯅꯨ ꯑꯩꯗꯤ ꯃꯥꯡꯂꯦꯗꯅ!" ꯁꯤ ꯍꯥꯏꯗꯨꯅ ꯄ꯭ꯔꯞ ꯄ꯭ꯔꯞ ꯆꯪꯁꯤꯜꯂꯛꯂꯒ ꯅꯨꯄꯤ ꯑꯗꯨꯕꯨ ꯀꯣꯟꯁꯤꯜꯂꯔꯦ꯫ ꯑꯉꯥꯟꯕ ꯃꯩꯉꯥꯜ ꯑꯗꯨꯗ ꯎꯔꯛꯄ ꯃꯥꯏꯊꯣꯡ ꯑꯗꯨꯗ ꯁꯅꯥ ꯏꯕꯦꯝꯃ ꯑꯣꯛ ꯈꯣꯡꯅ ꯀꯞꯊꯣꯔꯛꯂꯦ꯫ ꯚꯥꯅꯨꯃꯇꯤ ꯃꯁꯨ ꯏꯕꯦꯝꯃꯕꯨ ꯆꯦꯠꯅ ꯀꯣꯟꯁꯤꯟꯗꯨꯅ ꯍꯥꯏꯔꯛꯏ, "ꯏꯁꯨ ꯀꯩꯗꯧꯔꯦ? ꯏꯁꯨ ꯁꯅꯥ ꯀꯩꯗꯧꯔꯕꯒꯦ? ꯊꯥꯃꯝꯕ ꯑꯍꯤꯡ ꯑꯁꯤꯗ ꯅꯍꯥꯛ ꯅꯍꯥꯛꯄꯨ ꯀꯅꯥꯅ ꯇꯥꯟꯅꯔꯛꯂꯤꯕꯅꯣ? ꯀꯔꯤꯅꯣ ꯏꯁꯨꯅ ꯑꯗꯨꯛ ꯄꯦꯟꯗꯅ ꯀꯞꯂꯤꯕꯗꯤ?" ꯋꯥꯍꯪ ꯂꯦꯞꯇꯅ ꯍꯪꯂꯕꯁꯨ ꯁꯅꯥ ꯏꯕꯦꯝꯃꯗꯤ ꯈꯨꯝꯈꯤꯗ꯭ꯔꯦ꯫ ꯃꯕꯣꯛ ꯁꯤꯖꯕ ꯀꯣꯟꯁꯤꯟꯗꯨꯅ ꯀꯞꯈ꯭ꯔꯦ꯫ ꯇꯨꯡꯗ ꯏꯜꯂꯛꯄ ꯃꯕꯣꯛ ꯁꯤꯖꯒꯤ ꯊꯧꯒꯜꯁꯤꯡ ꯑꯗꯣ ꯃꯥꯏ ꯂꯩꯗꯨꯅ ꯆꯠꯈ꯭ꯔꯕ ꯏꯕꯦꯝꯃ ꯁꯅꯥꯕꯨ ꯇꯥꯟꯅꯔꯛꯄ ꯅꯨꯄꯥꯁꯤꯡꯗꯣ ꯆꯦꯟꯗꯨꯅ ꯇꯥꯟꯅꯈꯤ꯫ ꯃꯁꯤꯅ ꯍꯧꯈꯤꯕ ꯑꯍꯤꯡꯒꯤ ꯊꯧꯗꯣꯛ ꯑꯗꯨ ꯑꯣꯏꯔꯒ, ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯌꯦꯡꯂꯨꯕꯗ, ꯊꯣꯡꯖꯥꯎ ꯑꯗꯨꯗꯒꯤ ꯆꯪꯉꯛꯂꯤꯕ ꯚꯥꯅꯨ ꯎꯕꯗ ꯁꯨꯗꯦꯁꯅꯥ ꯐꯝꯕꯥꯜꯗꯒꯤ ꯀꯨꯝꯊꯔꯛꯂꯒ ꯅꯣꯜꯂꯨꯛꯅ ꯂꯦꯞꯄꯤ꯫ ꯆꯪꯁꯤꯜꯂꯛꯂꯤꯕ ꯚꯥꯅꯨꯒꯤ ꯈꯣꯡꯊꯥꯡꯗ ꯅꯣꯟꯊꯗꯨꯅ ꯂꯦꯞꯍꯧꯏ꯫ ꯑꯗꯨꯕꯨ ꯚꯥꯅꯨ ꯁꯨꯗꯦꯕꯨ ꯍꯟꯅ ꯌꯦꯡꯂꯝꯗꯦ꯫ ꯆꯠꯈꯤ ꯃꯄꯥ ꯂꯥꯟꯗꯨꯅ ꯃꯁꯨ ꯏꯕꯨꯡꯉꯣ ꯑꯗꯨꯒꯤ ꯅꯥꯛꯇ ꯇꯞꯅ ꯇꯞꯅ ꯆꯪꯁꯤꯟꯗꯨꯅ ꯍꯥꯏꯔꯨꯏ, "ꯅꯤꯡꯊꯦꯝ, ꯑꯕꯣꯛꯀꯤ ꯅꯨꯡꯁꯤꯕ, ꯅꯨꯄꯤ ꯍꯥꯠꯄ ꯍꯧꯅꯗꯦ꯫ ꯃꯄꯣꯛ ꯇꯔꯦꯠ ꯆꯥꯠ ꯇꯥꯒꯅꯤ꯫ ꯆꯠꯂꯨꯅꯤ ꯑꯩꯒꯤ ꯁꯪꯒꯥꯏꯗ꯫ ꯅꯍꯥꯛꯅ ꯄꯥꯝꯂꯤꯕꯗꯣ ꯅꯕꯣꯛ ꯑꯩꯅ ꯆꯦꯛꯁꯤꯟꯅ ꯊꯝꯂꯤꯕꯅꯤ꯫ ꯑꯩꯅ ꯀꯧꯗꯨꯅ ꯊꯝꯕꯅꯤ꯫ ꯀꯔꯤ ꯅꯠꯇꯕꯗ ꯃꯇꯝ ꯃꯥꯡꯍꯜꯂꯅꯨ ꯏꯕꯨꯡꯉꯣ꯫" ꯑꯔꯥꯟꯕ ꯉꯥꯡꯗꯕ ꯃꯕꯣꯛ ꯁꯤꯖꯅꯤ, ꯑꯗꯨꯕꯨ ꯍꯧꯖꯤꯛꯇꯤ ꯉꯥꯡꯂꯦ꯫ ꯃꯤꯀꯨꯞ ꯑꯁꯤꯗ ꯃꯥꯒꯤ ꯃꯐꯝꯗꯗꯤ ꯅꯨꯄꯤ ꯑꯗꯨꯕꯨ ꯃꯃꯤꯠꯅ ꯎꯕ ꯐꯪꯕ ꯑꯗꯨ ꯈꯛꯇꯅꯤ ꯂꯥꯏꯅꯤꯡ ꯑꯣꯏꯕꯅꯤ꯫ ꯃꯔꯝ ꯑꯁꯤꯅ ꯅꯤꯡꯊꯦꯝ ꯄꯥꯏꯔꯝꯕ ꯂꯤꯛꯂꯤ ꯊꯥꯗꯈ꯭ꯔꯦ꯫ ꯃꯝꯇꯥꯕꯨ ꯍꯟꯅ ꯌꯦꯡꯂꯝꯗ ꯁꯥꯍꯨꯝ ꯅꯥꯏꯅ ꯆꯠꯈꯤ꯫ ꯕꯤꯆꯥꯔꯗꯤ ꯀꯣꯟꯅ ꯇꯧꯔꯁꯅꯨ, ꯁꯤꯖ ꯍꯥꯟꯅ ꯌꯦꯡꯂꯁꯅꯨ, ꯃꯗꯨꯅꯤ ꯃꯍꯥꯛꯅ ꯄꯥꯝꯂꯤꯕꯗꯣ꯫ ꯅꯤꯡꯊꯦꯝꯅ ꯊꯣꯡꯖꯥꯎ ꯋꯥꯡꯃ ꯂꯥꯟꯈꯤꯕꯒ ꯚꯥꯅꯨꯃꯇꯤ ꯆꯪꯁꯤꯜꯂꯛꯂꯦ꯫ ꯇꯞꯅ ꯇꯞꯅ ꯆꯪꯁꯤꯟꯈꯤꯗꯨꯅ ꯁꯨꯗꯦꯁꯅꯥꯒꯤ ꯐꯝꯐꯝ ꯑꯗꯨꯗ ꯆꯪꯁꯤꯟꯗꯨꯅ ꯒꯤꯠ ꯐꯝꯊꯈꯤ꯫ ꯁꯨꯗꯦ ꯊꯃꯣꯏꯗ ꯆꯤꯛꯂꯦ꯫ ꯚꯥꯅꯨ ꯉꯥꯏꯍꯥꯛ ꯑꯀꯣꯏꯕꯗꯨ ꯌꯦꯡꯗꯨꯅ ꯐꯝꯂꯝꯂꯒ ꯏꯔꯥꯏ ꯂꯥꯏꯅ ꯍꯪꯉꯤ, "ꯁꯨꯗꯦꯁꯅꯥ, ꯅꯍꯥꯛꯀꯤ ꯁꯥꯁꯟ ꯃꯍꯧꯁꯥꯗꯒꯤ ꯍꯣꯡꯂꯔꯣꯏ ꯍꯥꯏꯔꯤꯕ꯭ꯔꯥ?" ꯁꯨꯗꯦ ꯈꯨꯝꯗꯦ꯫ ꯚꯥꯅꯨꯅ ꯃꯈꯥ ꯇꯥꯔꯛꯏ, "ꯑꯩ ꯉꯔꯥꯡꯇ ꯕ꯭ꯔꯤꯟꯗꯥꯕꯟꯗꯒꯤ ꯊꯨꯡꯂꯔꯤ꯫ ꯍꯥꯟꯅ ꯄꯥꯎ ꯇꯥꯗ꯭ꯔꯕꯁꯨ ꯉꯁꯤꯗꯤ ꯀꯪꯂꯥ ꯁꯍꯔ ꯌꯧꯔꯛꯄꯗ ꯄꯨꯝꯅꯃꯛ ꯑꯩꯅ ꯇꯥꯔꯦ꯫ ꯑꯗꯨꯕꯨ ꯃꯁꯤꯗ ꯅꯍꯥꯛꯀꯤ ꯊꯧꯁꯤꯟ ꯌꯥꯎꯔꯝꯒꯅꯤ ꯈꯪꯅ ꯈꯪꯅ ꯉꯁꯤ ꯃꯤꯀꯨꯞ ꯑꯁꯤꯗ ꯑꯩꯅ ꯅꯍꯥꯛꯄꯨ ꯀꯟꯈꯤꯕꯒꯤ ꯃꯔꯝ ꯅꯍꯥꯛ ꯈꯪꯂꯕ꯭ꯔꯥ?" ꯁꯨꯗꯦ ꯃꯃꯥꯏꯗꯨ ꯇꯞꯅ ꯍꯥꯏꯒꯠꯂꯛꯏ꯫ ꯋꯥꯍꯩ ꯑꯃꯗꯤ ꯍꯥꯏꯗꯦ꯫ ꯚꯥꯅꯨꯁꯨ ꯃꯨꯟꯅ ꯌꯦꯡꯗꯨꯅ ꯃꯈꯥ ꯇꯥꯏ꯫ "ꯑꯩꯒꯤ ꯏꯁꯨꯒꯤꯗꯃꯛꯅꯤ꯫ ꯑꯩꯒꯤ ꯏꯁꯨꯒꯤ ꯍꯛ ꯄꯨꯝꯅꯃꯛ ꯃꯠꯇꯨꯅ ꯊꯝꯂꯤꯉꯩ ꯆꯩꯔꯛ ꯑꯁꯤꯗ ꯊꯃꯣꯏꯒꯤ ꯍꯛ ꯐꯥꯎꯕ ꯃꯃꯥ ꯑꯁꯤꯖ ꯅꯍꯥꯛꯅ ꯄꯥꯏꯁꯤꯟꯗꯨꯅ ꯁꯥꯟꯅꯔꯦ ꯈꯪꯂꯕꯗꯤ ꯑꯩꯒꯤ ꯏꯁꯨꯒꯤ ꯊꯃꯣꯏ ꯀꯥꯏꯒꯅꯤ꯫ ꯃꯃꯥ ꯑꯁꯤꯖꯕꯨ ꯌꯦꯛꯅꯒꯅꯤ꯫ ꯏꯁꯨꯒꯤ ꯑꯃꯗꯤ ꯁꯅꯥ ꯀꯣꯅꯨꯡꯒꯤ ꯌꯦꯡꯂꯒ ꯅꯃꯥ ꯅꯆꯥ ꯌꯦꯛꯅꯕꯗꯤ ꯑꯩ ꯄꯥꯝꯗꯦꯅꯦ ꯃꯃꯥ ꯑꯁꯤꯖ꯫" ꯍꯧꯖꯤꯛꯇ ꯈꯨꯝꯂꯛꯏ, ꯀꯟꯅꯗꯤ ꯈꯨꯝꯗꯦ, ꯑꯗꯨꯕꯨ ꯊꯃꯣꯏꯗꯗꯤ ꯁꯥꯎꯅꯤꯡꯂꯤ꯫ "ꯑꯩꯅ ꯉꯁꯤ ꯐꯥꯎꯕ ꯂꯧꯈꯤꯕ ꯋꯥꯔꯦꯞ ꯈꯨꯗꯤꯡꯃꯛ ꯁꯅꯥ ꯀꯣꯅꯨꯡꯒꯤ ꯌꯥꯏꯐꯅꯕꯅꯤ, ꯏꯆꯥ ꯅꯤꯡꯊꯦꯝꯒꯤ ꯌꯥꯏꯐꯅꯕꯅꯤ꯫ ꯏꯄꯨꯔꯣꯏꯕ ꯑꯃꯁꯨꯡ ꯏꯆꯥ ꯁꯅꯥꯍꯜ ꯂꯣꯌꯨꯝꯕ ꯃꯥꯕꯨ ꯀꯥꯏꯅꯕꯗ ꯑꯩꯍꯥꯛ ꯉꯥꯎꯔꯕ ꯃꯃꯥ ꯑꯃꯅꯤ꯫ ꯑꯩꯒꯤ ꯁꯥꯒꯩꯕꯨ ꯃꯨꯠꯇꯅꯕ, ꯑꯩꯒꯤ ꯀꯣꯅꯨꯡꯕꯨ ꯉꯥꯛꯅꯕ ꯂꯦꯝꯍꯧꯔꯤꯕ ꯏꯆꯥ ꯑꯁꯤꯗ ꯄꯨꯝꯅꯃꯛꯀꯤ ꯃꯍꯨꯠ ꯁꯤꯜꯍꯟꯕꯅꯤ꯫" "ꯍꯩ, ꯀꯔꯤꯅꯣ ꯅꯪꯅ ꯉꯥꯡꯂꯤꯕꯗꯣ? ꯅꯍꯥꯛꯇꯔ ꯅꯆꯥ ꯀꯥꯏꯅꯔꯤꯕ? ꯑꯩꯁꯨ ꯏꯆꯥ ꯀꯥꯏꯅꯔꯤ꯫ ꯅꯨꯡꯁꯤꯕ ꯏꯁꯨ ꯀꯣꯏꯍꯜ ꯂꯥꯏꯍꯟ ꯑꯗꯨ ꯀꯥꯏꯅꯔꯤ꯫ ꯅꯪꯇꯔ ꯊꯃꯣꯏ ꯄꯥꯜꯂꯤꯕ? ꯅꯍꯥꯛꯀꯤ ꯑꯣꯏꯖꯕ ꯊꯤꯕ ꯋꯥꯈꯜ ꯑꯗꯨꯅ ꯂꯝꯖꯤꯡꯗꯨꯅ ꯏꯁꯨ ꯅꯤꯡꯊꯦꯝꯒꯤ ꯍꯛ ꯃꯠꯂꯤꯕ ꯑꯄꯣꯛꯄꯤ ꯃꯃꯥ ꯅꯍꯥꯛꯄꯨ ꯑꯩꯒꯤ ꯏꯁꯨꯅ ꯀꯌꯥꯒꯤ ꯃꯇꯤꯛ ꯋꯥꯔꯧꯔꯝꯒꯅꯤ꯫ ꯅꯍꯥꯛꯇꯔ ꯅꯆꯥ ꯏꯕꯨꯡꯉꯣ ꯅꯄꯨꯔꯣꯏꯕ ꯀꯥꯏꯅꯔꯤꯕ? ꯃꯈꯣꯏ ꯑꯗꯨ ꯑꯩꯍꯥꯛꯀꯤ ꯏꯁꯨ ꯑꯗꯨꯒꯤ ꯃꯄꯥꯕꯨ ꯃꯌꯥꯝꯕꯨꯡ ꯅꯠꯇ꯭ꯔꯕ꯭ꯔꯥ? ꯅꯪ ꯄꯪꯍꯦꯟ ꯍꯦꯟꯒꯅꯨ ꯁꯨꯗꯦ꯫ ꯑꯩꯍꯥꯛꯅ ꯀꯣꯅꯨꯡꯒꯤ ꯁꯥꯖꯠ ꯄꯥꯝꯗꯗꯨꯅ ꯁꯅꯥ ꯀꯣꯅꯨꯡ ꯊꯥꯗꯣꯛꯂꯕꯁꯨ, ꯑꯩꯅ ꯀꯣꯅꯨꯡꯁꯤꯗ ꯅꯧꯅ ꯂꯥꯛꯇꯨꯅ ꯂꯩꯕꯗ ꯅꯍꯥꯛꯅ ꯀꯔꯤ ꯇꯧꯕ ꯉꯝꯒꯅꯤ? ꯅꯪ ꯄꯪꯍꯦꯟ ꯍꯦꯟꯒꯅꯨ, ꯑꯩꯅ ꯍꯥꯏꯔꯤꯕꯁꯤꯅꯤ꯫" ꯃꯤꯀꯨꯞ ꯑꯗꯨꯒꯤ ꯑꯣꯏꯅ ꯁꯨꯗꯦꯁꯅꯥ ꯈꯨꯝꯗꯦ꯫ ꯃꯇꯥꯡ ꯑꯗꯨꯗ ꯈꯨꯝꯂꯨꯕ ꯌꯥꯕ ꯃꯇꯥꯡ ꯅꯠꯇ꯭ꯔꯦ꯫ ꯃꯔꯝꯗꯤ ꯃꯉꯣꯟꯗ ꯅꯤꯡꯊꯦꯝꯅ ꯁꯤꯟꯅꯔꯝꯕ ꯌꯥꯊꯪ ꯑꯃꯕꯨ ꯏꯔꯥꯏ ꯂꯥꯏꯅ ꯍꯤꯛꯇꯣꯛꯇꯨꯅ ꯁꯅꯥ ꯏꯕꯦꯝꯃꯕꯨ ꯃꯤꯀꯨꯞ ꯈꯔ ꯃꯐꯝ ꯈꯪꯗꯅ ꯊꯝꯂꯨꯔꯦ꯫ ꯃꯗꯨꯕꯨ ꯚꯥꯅꯨꯅ ꯀꯨꯞꯁꯤꯟꯈ꯭ꯔꯕꯅꯤꯅ ꯃꯍꯥꯛ ꯋꯥ ꯉꯥꯡꯂꯨꯕ ꯌꯥꯔꯣꯏꯗꯧꯔꯤ꯫ ꯅꯣꯟꯊꯗꯨꯅ ꯂꯩꯈꯤꯕ ꯃꯝꯇꯥꯅ ꯃꯆꯤ ꯂꯦꯡꯉꯛꯇ꯭ꯔꯕꯗ ꯚꯥꯅꯨꯃꯇꯤ ꯐꯩꯅ ꯌꯦꯡꯂꯝꯂꯒ ꯐꯨꯛ ꯍꯧꯒꯠꯇꯨꯅ ꯆꯠꯈꯤ꯫ ꯍꯩꯔꯥꯡꯂꯤꯉꯩ ꯌꯨꯔꯥꯡꯕ ꯈ꯭ꯋꯥꯏꯔꯥꯛꯄ ꯍꯥꯏꯕ ꯅꯨꯄꯥꯗꯣ ꯃꯖꯥꯏꯕꯦꯝꯃꯒꯤ ꯀꯣꯂꯨꯞ ꯆꯪꯉꯛꯏ꯫ ꯃꯣꯏꯔꯥꯡ ꯅꯤꯉꯣꯜ ꯃꯍꯥꯛꯀꯤ ꯃꯕꯨꯡ ꯁꯦꯂꯨꯡꯕꯒꯤ ꯋꯥꯈꯜꯗ ꯉꯥꯎꯗꯨꯅ ꯎꯪꯂꯤꯕ ꯃꯆꯥ ꯏꯕꯦꯝꯃꯒꯤ ꯅꯥꯛꯇ ꯆꯪꯁꯤꯟꯗꯨꯅ ꯍꯥꯏꯔꯦ, "ꯇꯝꯐꯥ, ꯀꯔꯤꯒꯤꯅꯣ ꯖꯒꯣꯏ ꯏꯁꯩ ꯂꯦꯞꯂꯤꯕꯗꯤ? ꯉꯁꯤꯗꯤ ꯖꯒꯣꯏ ꯁꯤꯜꯂꯨ꯫" ꯈꯣꯏꯗꯧꯅꯒ ꯁꯥꯎꯒꯠꯄꯅꯦ ꯇꯝꯐꯥ ꯁꯅꯥ ꯃꯆꯤꯡ ꯂꯥꯛꯏ꯫ "ꯀꯔꯤꯅꯣ ꯏꯕꯨꯡꯒꯤ ꯋꯥꯇꯥꯁꯤꯕꯨ? ꯀꯣꯅꯨꯡ ꯃꯍꯤ ꯂꯥꯡꯂꯤ꯫ ꯏꯕꯨꯡ ꯅꯤꯡꯊꯦꯝꯒꯤ ꯄꯨꯛꯅꯤꯡ ꯂꯩꯇꯥꯗ꯭ꯔꯤ꯫ ꯖꯒꯣꯏ ꯏꯁꯩ ꯁꯤꯜꯂꯨꯔꯒ ꯇꯝꯐꯥ ꯑꯩꯕꯨ ꯊꯋꯥꯏ ꯊꯥꯔꯣ ꯍꯥꯏꯔꯤꯕ꯭ꯔꯣ?" "ꯑꯗꯨ ꯑꯣꯏꯔꯕꯗꯤ ꯐꯔꯦ꯫ ꯅꯍꯥꯛꯀꯤ ꯕꯪꯒ꯭ꯂꯥꯗꯦꯁꯀꯤ ꯖꯒꯣꯏ ꯁꯥꯕꯤꯗꯨ ꯀꯧꯊꯣꯔꯛꯂꯒ ꯑꯩꯒꯤ ꯃꯥꯡꯗ ꯖꯒꯣꯏ ꯁꯥꯍꯜꯂꯨ꯫ ꯑꯩ ꯈꯛꯇꯒꯤ ꯑꯣꯏꯕ ꯖꯒꯣꯏ ꯑꯃ ꯁꯤꯜꯂꯁꯤ꯫" ꯇꯝꯐꯥ ꯁꯅꯥ ꯂꯨꯇꯣꯟ ꯁꯥꯠꯂꯤ꯫ ꯂꯪꯆꯥꯛ ꯆꯥꯛꯂꯝꯕ ꯇꯣꯛꯂꯒ ꯍꯦꯛꯇ ꯊꯤꯅ ꯆꯩꯔꯛꯏ꯫ "ꯀꯔꯤ? ꯑꯩꯍꯥꯛꯀꯤ ꯖꯒꯣꯏ ꯁꯥꯕꯤ ꯑꯗꯨꯕꯨ ꯀꯔꯤ ꯅꯠꯇꯕ ꯑꯃꯒꯨꯝ ꯏꯕꯨꯡꯒꯤ ꯅꯤꯡꯂꯛꯄ ꯄꯨꯛꯅꯤꯡꯒꯤ ꯑꯄꯥꯝꯕꯅ ꯖꯒꯣꯏ ꯁꯥꯍꯟꯒꯗꯧꯔꯤꯕ? ꯅꯈꯣꯏꯒꯤ ꯕꯥꯞ ꯑꯗꯨꯗ ꯖꯒꯣꯏ ꯁꯥꯕꯤꯁꯤꯡꯕꯨ ꯐꯖꯗꯕ ꯑꯥꯔꯊ ꯍꯟꯗꯨꯅ ꯑꯃꯣꯠꯄ ꯃꯤꯠꯌꯦꯡ ꯌꯦꯡꯂꯤꯕꯗꯣ ꯅꯈꯣꯏ ꯆꯨꯝꯂꯦ ꯈꯟꯕ꯭ꯔꯥ? ꯖꯒꯣꯏ ꯍꯥꯏꯕꯁꯤ ꯄꯥꯝꯖꯕ ꯀꯅꯥꯒꯤ ꯃꯐꯝꯗꯗꯤ ꯊꯋꯥꯏꯅꯤ, ꯍꯛꯆꯥꯡꯅꯤ, ꯄꯨꯟꯁꯤꯅꯤ, ꯑꯗꯨꯒ ꯊꯃꯣꯏꯒꯤ ꯄꯣꯊꯥꯐꯝꯅꯤ꯫ ꯖꯒꯣꯏ ꯁꯥꯕꯤꯁꯤꯡꯒꯤ ꯈꯨꯊꯦꯛ ꯑꯃ ꯊꯦꯛꯄꯗ ꯊꯃꯣꯏꯗ ꯐꯥꯎꯔꯤꯕ ꯇꯅꯤꯛꯄ ꯏꯍꯨꯜ ꯑꯗꯨꯕꯨ ꯅꯈꯣꯏꯅ ꯀꯔꯤꯒꯤꯗꯃꯛ ꯑꯃꯨꯕ ꯐꯤꯖꯪꯅ ꯀꯨꯞꯁꯤꯜꯂꯤ? ꯏꯕꯨꯡ ꯈ꯭ꯋꯥꯏꯔꯥꯛꯄ, ꯅꯍꯥꯛ ꯑꯩꯒꯤ ꯀꯣꯂꯨꯞꯇ ꯆꯪꯂꯅꯨ꯫ ꯅꯍꯥꯛꯅ ꯃꯔꯝ ꯑꯣꯏꯔꯒ ꯑꯩꯒꯤ ꯀꯣꯂꯨꯞ ꯑꯁꯦ ꯏꯔꯥꯡ ꯀꯌꯥ ꯑꯃ ꯊꯣꯛꯂꯛꯈꯤꯒꯅꯤ ꯍꯥꯏꯕ ꯇꯝꯐꯥ ꯁꯅꯥ ꯑꯩꯅ ꯃꯥꯡꯖꯧꯅꯅ ꯎꯔꯦ꯫" ꯃꯆꯤꯟ ꯀꯜꯂꯤ ꯍꯥꯏꯅ ꯈ꯭ꯋꯥꯏꯔꯥꯛꯄ ꯌꯥꯝꯅ ꯁꯥꯎꯅꯤꯡꯏ꯫ ꯀꯜꯂꯛꯄ, ꯌꯦꯡꯊꯤꯕ ꯍꯥꯏꯕ ꯃꯤꯠꯌꯦꯡ ꯑꯁꯤꯅꯕꯨ ꯌꯦꯡꯈ꯭ꯔꯕꯗꯤ ꯄꯨꯝꯅꯃꯛ ꯎꯠ ꯑꯣꯜꯍꯟꯕ ꯉꯝꯃꯤ, ꯂꯥꯟꯗꯕ ꯀꯌꯥꯕꯨꯁꯨ ꯂꯥꯜꯍꯟꯕ ꯉꯝꯃꯤ꯫ ꯅꯤꯡꯊꯦꯝꯒꯤ ꯃꯆꯤꯜ ꯃꯅꯥꯎꯅ ꯀꯣꯅꯨꯡ ꯑꯁꯤ ꯄꯥꯟꯈ꯭ꯔꯦ꯫ ꯃꯈꯣꯏꯗꯤ ꯃꯤꯇꯣꯞ ꯑꯣꯏꯔꯦ ꯈꯜꯂꯨꯕꯗ ꯈ꯭ꯋꯥꯏꯔꯥꯛꯄꯒꯤ ꯃꯩꯔꯤ ꯍꯦꯟꯒꯠꯂꯛꯏ꯫ ꯈꯪꯗꯦ ꯀꯔꯤ ꯇꯧꯔꯛꯀꯗꯕ꯫ ꯑꯗꯨꯕꯨ ꯃꯤꯀꯨꯞꯁꯤꯒꯤ ꯑꯣꯏꯅꯗꯤ ꯆꯠꯈꯤ ꯃꯖꯥꯏꯕꯦꯝꯃ ꯀꯣꯂꯨꯞ ꯊꯥꯗꯣꯛꯇꯨꯅ꯫ ꯐꯖꯩ ꯂꯥꯡꯕꯟꯒꯤ ꯅꯨꯃꯤꯗꯥꯡ ꯋꯥꯏꯔꯝꯁꯦ, ꯑꯣꯝꯆꯥꯛꯅꯔꯨꯕ ꯑꯇꯤꯌꯥꯅ ꯏꯃꯦꯡ ꯍꯦꯛ ꯃꯦꯡꯊꯔꯛꯄ꯫ ꯑꯣꯂꯥꯡ ꯅꯪꯂꯕ ꯂꯩꯆꯤꯜꯒꯤ ꯃꯐꯣꯜ ꯃꯐꯣꯜꯅ ꯃꯃꯤ ꯁꯥꯃꯤ ꯑꯣꯟꯈꯤꯗꯨꯅ ꯆꯤꯡꯗꯣꯜ ꯄꯛꯅ ꯇꯨꯃꯤꯟ ꯇꯨꯃꯤꯟ ꯂꯣꯠꯈꯤꯕ꯫ ꯑꯗꯨꯒꯨꯝꯂꯕ ꯅꯨꯃꯤꯗꯥꯡ ꯋꯥꯏꯔꯝ ꯑꯗꯨꯗ ꯆꯤꯡꯍꯤ ꯁꯝꯕꯥꯜ ꯂꯥꯡꯂꯤꯕ ꯁꯅꯥ ꯏꯕꯦꯝꯃꯒꯤ ꯐꯖꯔꯕ ꯁꯝꯂꯥꯡ ꯃꯅꯤꯡ ꯇꯝꯅ ꯊꯥꯗꯣꯛꯂꯤ꯫ ꯆꯦꯡꯇꯛ ꯇꯧꯕ ꯈ꯭ꯋꯥꯡꯗ ꯊꯣꯜꯂꯤꯕ ꯏꯈꯦꯡ ꯃꯆꯨꯒꯤ ꯐꯅꯦꯛꯇꯨꯅꯤ꯫ ꯑꯣꯏ ꯊꯪꯕ ꯂꯦꯡꯕꯥꯜꯗ ꯌꯥꯟꯊꯗꯨꯅ ꯏꯜꯂꯤꯕ ꯃꯥꯏꯔꯦꯟ ꯃꯕꯨꯛ ꯃꯆꯨꯗ ꯏꯈꯦꯡ ꯃꯆꯨꯅ ꯃꯄꯥꯜ ꯆꯜꯂꯤꯕ ꯃꯣꯏꯔꯥꯡ ꯐꯤ ꯑꯗꯨꯅꯤ꯫ ꯌꯦꯠ ꯊꯪꯕ ꯅꯥꯞꯄꯗ ꯅꯥꯆꯣꯝ ꯑꯃꯁꯨ ꯆꯤꯟꯖꯔꯤ꯫ ꯃꯕꯣꯛ ꯁꯤꯖꯒꯤ ꯏꯪꯈꯣꯜ ꯃꯇꯣꯟꯗ ꯁꯥꯠꯂꯝꯕ ꯅꯨꯔꯥ ꯈꯨꯗꯣꯡꯂꯩ ꯑꯃ ꯀꯅꯥꯒꯤꯗꯃꯛ ꯆꯤꯜꯂꯤꯕ ꯅꯥꯆꯣꯝꯅꯣ? ꯃꯗꯨꯗꯤ ꯃꯁꯥꯇꯅ ꯈꯪꯂꯅꯤ꯫ ꯕꯥꯅꯨꯒꯤ ꯇꯔꯛ ꯇꯔꯛ ꯂꯩꯖꯕ ꯊꯧꯒꯜ ꯅꯨꯄꯤ ꯑꯗꯨꯅ ꯁꯨꯃꯥꯡ ꯃꯆꯤ ꯑꯃꯗ ꯐꯧ ꯁꯨꯔꯤ꯫ ꯏꯕꯦꯝꯃ ꯁꯅꯥꯅ ꯐꯝꯗꯨꯅ ꯆꯥꯏꯊꯣꯔꯛꯄ ꯐꯧ ꯃꯔꯨ ꯑꯗꯣ ꯅꯤꯡꯉꯣꯜꯒꯤ ꯇꯅꯧꯔꯕ ꯈꯨꯠꯁꯥ ꯑꯗꯨꯅ ꯈꯣꯝꯖꯤꯜꯂꯤ꯫ ꯊꯪꯅꯕ ꯃꯤꯀꯨꯞ ꯑꯃꯗ ꯁꯅꯥ ꯏꯕꯦꯝꯃ ꯈꯪꯄ꯭ꯔꯦꯛ ꯈꯪꯉꯤ꯫ ꯃꯥꯅꯤ, ꯍꯧꯖꯤꯛꯇ ꯇꯥꯈꯤꯕꯗꯣ ꯑꯍꯧꯕ ꯁꯒꯣꯜꯒꯤ ꯈꯣꯟꯖꯦꯜꯅꯤ꯫ ꯇꯍꯥ ꯇꯍꯥ ꯌꯦꯡꯉꯤ, ꯀꯅꯥꯅꯣ ꯂꯥꯛꯂꯤꯕꯗꯣ ꯈꯟꯅ꯫ ꯁꯒꯣꯜꯗꯤ ꯑꯃꯠꯇ ꯅꯠꯇꯦ ꯈꯥꯝꯈꯤꯕ, ꯑꯗꯨꯕꯨ ꯆꯦꯜꯂꯛꯏ ꯃꯤꯗꯤ ꯑꯃꯈꯛ꯫ ꯏꯟꯅꯐꯤ ꯑꯗꯣ ꯍꯥꯏꯔꯗꯨꯅ ꯂꯤꯠꯂꯤꯕ ꯑꯉꯧꯕ ꯃꯆꯨꯒꯤ ꯀꯨꯔꯇꯥ ꯑꯗꯨꯅꯤ, ꯁꯦꯠꯂꯤꯕ ꯑꯉꯧꯕ ꯃꯆꯨꯒꯤ ꯈꯣꯡꯒ꯭ꯔꯥꯎ ꯑꯗꯨꯅꯤ꯫ ꯁꯛꯇꯝꯗꯨ ꯎꯕꯗ ꯐꯨꯛ ꯍꯧꯒꯠꯂꯤ ꯁꯅꯥ ꯏꯕꯦꯝꯃ꯫ ꯄ꯭ꯔꯞ ꯄ꯭ꯔꯞ ꯍꯦꯛ ꯆꯪꯁꯤꯟꯈ꯭ꯔꯒ ꯃꯕꯣꯛ ꯁꯤꯖꯒꯤ ꯃꯥꯡꯒꯣꯜ ꯃꯆꯤ ꯑꯗꯨꯗ ꯆꯪꯁꯤꯟ, ꯎꯈꯣꯡ ꯇꯦꯟ ꯑꯗꯨꯗ ꯀꯣꯟꯁꯤꯜꯂꯤ꯫ ꯅꯤꯡꯊꯦꯝꯅ ꯆꯤꯡꯈꯤꯅꯤ ꯃꯇꯥꯒꯨꯝ꯫ ꯅꯤꯡꯊꯦꯝ ꯂꯦꯡꯁꯤꯜꯂꯛꯄ ꯎꯕꯗ ꯊꯧꯒꯜ ꯅꯨꯄꯤ ꯐꯨꯛ ꯍꯧꯒꯠꯂꯤ꯫ ꯃꯀꯣꯛ ꯊꯨꯅ ꯀꯨꯞꯇꯨꯅ ꯍꯪꯖꯩ, "ꯁꯅꯥ ꯏꯕꯨꯡꯉꯣ, ꯀꯔꯤꯅ ꯊꯧꯒꯜ ꯇꯧꯖꯒꯅꯤ?" ꯅꯨꯄꯥꯗꯣ ꯈꯨꯝꯗꯦ꯫ ꯍꯥꯏꯐꯦꯠꯇꯪ ꯌꯦꯡꯂꯛꯏ ꯅꯨꯄꯤꯗꯨꯗ꯫ ꯃꯤꯠꯌꯦꯡ ꯑꯗꯨꯗ ꯅꯨꯄꯤꯗꯣ ꯇꯨꯡ ꯍꯟꯅ ꯍꯟꯅ ꯆꯪꯈꯤꯗꯨꯅ ꯃꯅꯤꯡꯂꯣꯝꯗ ꯆꯪꯁꯤꯟꯈꯤ꯫ ꯅꯤꯡꯊꯦꯝ ꯏꯕꯨꯡꯉꯣ ꯆꯪꯉꯛꯂꯦ꯫ ꯆꯨꯔꯤ ꯇꯥꯐꯝ ꯑꯗꯨꯗ ꯂꯦꯞꯄꯤ꯫ ꯎꯈꯣꯡ ꯇꯦꯟꯗ ꯀꯣꯟꯗꯨꯅ ꯂꯦꯞꯂꯤꯕꯤ ꯅꯨꯄꯤ ꯑꯗꯨꯕꯨ ꯃꯤꯀꯨꯞ ꯑꯃ ꯌꯦꯡꯂꯒ ꯏꯅꯨꯡ ꯅꯨꯡꯁꯤꯅ ꯍꯥꯏꯔꯔꯦ, "ꯁꯅꯥ, ꯑꯩ ꯍꯜꯂꯛꯂꯦ꯫ ꯌꯥꯝꯕꯨꯡ ꯍꯜꯂꯛꯂꯦ꯫ ꯀꯔꯤꯒꯤꯅꯣ ꯑꯩꯕꯨ ꯉꯥꯏꯔꯝꯗ꯭ꯔꯤꯕꯗꯤ?" ꯈꯨꯝꯗꯦ꯫ ꯄꯩꯊꯣꯛꯇꯨꯅ ꯂꯦꯞꯂꯤ꯫ ꯅꯍꯥꯟ ꯃꯈꯩꯗꯤ ꯅꯤꯡꯊꯦꯝ ꯃꯥꯕꯨ ꯎꯕꯗ ꯀꯣꯛ ꯈꯨꯝꯅꯕꯇ ꯍꯣꯠꯅꯖꯕ ꯅꯨꯄꯤꯗꯣ ꯉꯁꯤꯗꯤ ꯈꯨꯝꯗꯦ, ꯏꯔꯦꯟꯖꯅ ꯂꯩꯊꯣꯛꯏ꯫ ꯃꯇꯧ ꯌꯦꯡꯂꯒ ꯅꯨꯄꯥꯗꯨꯅ ꯃꯈꯥ ꯇꯥꯏ, "ꯄꯩꯔꯅꯨ ꯑꯩꯕꯨ ꯎꯔꯒ꯫ ꯁꯤꯗꯒꯤꯗꯤ ꯅꯪꯕꯨ ꯄꯨꯗꯨꯅ ꯆꯠꯂꯒꯦ꯫ ꯑꯩꯍꯥꯛꯅ ꯂꯥꯜꯂꯦ꯫ ꯅꯪꯕꯨ ꯅꯗꯣꯝ ꯊꯝꯂꯝꯕ ꯑꯩꯅ ꯌꯥꯝꯅ ꯂꯥꯜꯂꯕꯅꯤ꯫" ꯍꯟꯗꯛꯃꯨꯛꯁꯨ ꯈꯨꯝꯂꯛꯇꯦ꯫ ꯑꯅꯝ ꯂꯥꯏꯃ ꯀꯟꯕꯅꯤ꯫ ꯃꯤꯅ ꯁꯤ ꯇꯧꯏ, ꯁꯤ ꯍꯥꯏ ꯍꯥꯏꯗꯨꯅ ꯄꯥꯎ ꯇꯝꯕꯒꯤ ꯋꯥꯈꯜ ꯂꯩꯇꯦ꯫ ꯃꯥꯒꯤ ꯃꯇꯧ ꯑꯗꯨꯗ ꯋꯥꯖꯅ ꯑꯃꯨꯛ ꯍꯥꯏ, "ꯆꯠꯂꯁꯤꯅꯦ ꯅꯪꯕꯣ, ꯅꯪꯕꯨ ꯂꯧꯕ ꯂꯥꯛꯂꯤꯕꯅꯤ꯫ ꯌꯨꯝꯗ ꯆꯠꯁꯤꯅꯦ ꯁꯅꯥ꯫" "ꯑꯩꯒꯤ ꯌꯨꯝ ꯂꯩꯇꯦ꯫" ꯇꯦꯟꯇꯛꯅ ꯄꯠ ꯈꯨꯝꯂꯛꯏ꯫ ꯅꯤꯡꯊꯦꯝ ꯂꯨꯈꯝ ꯄꯥꯏꯈꯤ꯫ "ꯑꯩꯅ ꯂꯩꯕ ꯃꯐꯝ ꯈꯨꯗꯤꯡ ꯅꯪꯒꯤ ꯌꯨꯝꯅꯤ꯫ ꯑꯩꯁꯦ ꯅꯍꯥꯛꯀꯤ ꯑꯁꯦꯡꯕ ꯌꯨꯝ ꯑꯣꯏꯔꯕꯅꯤ꯫ ꯅꯤꯡꯉꯥꯏ ꯇꯧꯒꯅꯨ꯫ ꯌꯨꯝꯗ ꯅꯨꯡꯉꯥꯏꯅ ꯂꯩꯔꯨꯁꯤ꯫" "ꯑꯩ ꯉꯝꯂꯣꯏ꯫ ꯅꯈꯣꯏꯒꯤ ꯁꯅꯥ ꯀꯣꯅꯨꯡꯗꯨ ꯌꯨꯝ ꯅꯠꯇꯦ, ꯅꯣꯔꯣꯛꯅꯤ꯫ ꯀꯂꯛ ꯃꯤꯍꯧꯕ ꯅꯤꯡꯉꯣꯜ ꯀꯌꯥꯅ ꯁꯨꯅ ꯇꯤꯟꯗꯨꯅ ꯂꯩꯔꯕ, ꯃꯕꯨꯛ ꯐꯠꯇꯕ ꯇꯝꯕ ꯀꯌꯥ ꯆꯥꯛꯇꯥꯗꯨꯅ ꯂꯩꯔꯤꯕ꯫" ꯁꯅꯥ ꯏꯕꯨꯡꯉꯣ ꯅꯣꯛꯏ꯫ "ꯂꯩꯁꯅꯨꯅꯦ ꯂꯩꯅꯤꯡꯕ, ꯑꯩꯅ ꯅꯪꯒꯤ ꯂꯦꯞꯂꯤꯕꯁꯤꯅꯤꯗꯅ꯫" ꯅꯨꯄꯤꯗꯨ ꯐꯩꯔꯦꯡ ꯇꯨꯔꯦꯡ ꯌꯦꯡꯉꯛꯏ꯫ ꯃꯇꯧꯗꯨꯗ ꯃꯩꯔꯥꯕ ꯅꯣꯛꯄ ꯆꯞ ꯂꯦꯞꯄꯤ꯫ "ꯁꯅꯥꯒꯤ ꯀꯖꯦꯡ ꯂꯩ ꯁꯥꯕꯤꯒꯦ꯫" "ꯑꯩꯕꯨ ꯁꯅꯥꯗ ꯆꯣꯞꯄꯤꯔꯥ?" "ꯑꯗꯨꯗꯤ ꯊꯃꯣꯏ ꯄꯤꯒꯦ꯫ ꯊꯃꯣꯏꯁꯤ ꯅꯪꯒꯤ ꯑꯣꯏꯖꯔꯣ꯫" "ꯄꯤꯕꯤꯒꯅꯨ, ꯄꯥꯝꯖꯗꯦ꯫ ꯊꯃꯣꯏ ꯑꯃ ꯄꯥꯟꯖꯔꯤ, ꯑꯇꯣꯞꯄ ꯊꯃꯣꯏ ꯑꯃꯒꯤ ꯃꯐꯝ ꯂꯩꯖꯗꯦ꯫" "ꯍꯥꯞꯆꯤꯜꯂꯨ ꯍꯥꯏꯕ ꯅꯠꯇꯦꯅꯦ, ꯅꯅꯥꯛꯇ ꯊꯝꯃꯨ ꯍꯥꯏꯕꯅꯤ꯫" "ꯃꯄꯨ ꯌꯥꯝꯕ ꯊꯃꯣꯏꯗꯤ ꯑꯩꯗꯤ ꯁꯨꯛꯄꯥꯝ ꯄꯥꯝꯖꯗꯦ꯫" ꯅꯤꯡꯊꯦꯝ ꯏꯕꯨꯡꯉꯣ ꯄꯤꯁꯨꯝ ꯈꯖꯤꯛꯇꯪ ꯁꯨꯛꯏ, ꯁꯥꯎꯅ ꯅꯠꯇꯦ, ꯅꯣꯛꯃꯤ ꯅꯣꯛꯃꯤ ꯇꯧꯏ꯫ "ꯃꯣꯏꯔꯥꯡ ꯅꯤꯉꯣꯜ ꯄꯥꯝꯃꯨꯕꯤ, ꯅꯤꯡꯉꯥꯏ ꯂꯥꯏꯃ ꯀꯜꯂꯤꯗ꯫" ꯁꯅꯥ ꯏꯕꯦꯝꯃ ꯇꯤꯡ ꯂꯥꯎꯏ꯫ ꯊꯃꯣꯏꯗ ꯀꯔꯤꯅꯣꯃ ꯇꯧꯈꯤ꯫ ꯃꯥꯏꯊꯣꯡꯗ ꯃꯃꯤ ꯇꯥꯗꯅꯕ ꯈꯥ ꯆꯤꯛꯇꯨꯅ ꯈꯥꯡꯉꯤ꯫ ꯅꯤꯡꯊꯦꯝ ꯏꯕꯨꯡꯉꯣ ꯈꯣꯡꯀꯥꯞ ꯑꯃ ꯊꯥꯡꯖꯤꯜꯂꯛꯏ꯫ ꯏꯅꯐꯤꯒꯤ ꯃꯆꯤ ꯑꯃ ꯄꯤꯔꯗꯨꯅ ꯍꯥꯏꯔꯛꯏ꯫ ꯁꯅꯥ ꯏꯕꯦꯝꯃꯒꯤ ꯈꯨꯠꯇ ꯇꯩꯔꯤꯕ ꯐꯧ ꯃꯀꯨꯞꯁꯤꯡ ꯑꯗꯣ ꯌꯦꯡꯂꯒ, "ꯅꯈꯨꯠ ꯄꯥꯏ ꯍꯥꯏꯗꯨꯅ ꯑꯩꯅ ꯇꯩꯊꯣꯛꯄꯤꯔꯨꯔꯕꯗꯤ ꯑꯩꯍꯥꯛꯄꯨ ꯑꯃꯨꯛ ꯆꯩꯕꯤꯒꯅꯤ꯫ ꯁꯦ, ꯃꯣꯠꯂꯤꯕꯗꯣ ꯑꯩꯒꯤ ꯏꯅꯐꯤꯁꯤꯅ ꯇꯩꯊꯣꯛꯎ꯫" ꯊꯃꯣꯏ ꯀꯟꯁꯤꯟꯅꯩ, ꯍꯟꯅ ꯌꯦꯡꯗꯦ꯫ ꯃꯥꯗꯤ ꯁꯥꯎꯗꯨꯅ ꯂꯩꯊꯣꯛꯏ꯫ ꯃꯩꯔꯥꯕ ꯇꯞꯅ ꯁꯣꯜꯂꯤ꯫ "ꯏꯍꯦ, ꯃꯁꯤ ꯉꯥꯡꯅꯕ ꯌꯥꯗꯦꯗ꯫" "ꯀꯔꯤꯒꯤ ꯌꯥꯖꯔꯨꯅꯤ? ꯑꯩꯕꯨ ꯋꯥꯔꯛꯄꯤꯒꯅꯨ꯫ ꯅꯤꯡꯊꯦꯝꯒꯤ ꯑꯄꯥꯝꯕꯤꯁꯤꯡꯗꯨ ꯑꯣꯏꯅ ꯋꯥꯔꯛꯄꯤꯔꯨꯔꯣ꯫" ꯈꯝꯕꯟꯕ ꯃꯥꯟꯕ ꯑꯃꯁꯨ ꯌꯥꯎꯔꯤ ꯁꯅꯥ ꯏꯕꯦꯝꯃꯒꯤ ꯃꯇꯧꯗꯣ꯫ ꯈꯪꯗꯦ, ꯇꯁꯦꯡꯅꯕꯨ ꯈꯝꯕꯜꯂꯤꯕ꯭ꯔꯥ, ꯄꯥꯝꯗꯨꯅꯕꯨ ꯍꯥꯏꯔꯤꯕ꯭ꯔꯥ? ꯅꯤꯡꯊꯦꯝ ꯃꯥꯁꯨ ꯈꯨꯝꯂꯛꯏ, ꯅꯣꯛꯃꯤ ꯅꯣꯛꯃꯤ ꯌꯦꯡꯗꯨꯅ꯫ ꯅꯤꯡꯊꯧ ꯑꯣꯏꯕ ꯇꯣꯛꯂꯒꯦ, ꯅꯪꯕꯨ ꯊꯦꯝꯗꯨꯅ ꯂꯩꯔꯒꯦ꯫" "ꯇꯣꯛꯄꯤꯒꯅꯨ ꯀꯩꯁꯨ꯫ ꯏꯍꯥꯛ ꯊꯛꯇ ꯅꯤꯡꯊꯧꯐꯝ ꯊꯥꯗꯣꯛꯏ ꯍꯥꯏꯗꯨꯅ ꯁꯅꯥ ꯀꯣꯅꯨꯡ ꯄꯨꯝꯕꯅ ꯑꯩꯕꯨ ꯏꯔꯨ ꯀꯣꯛꯄꯗꯣ ꯅꯤꯡꯊꯦꯝꯗꯤ ꯂꯥꯏꯃ ꯄꯥꯝꯕꯤꯔꯝꯒꯅꯤ, ꯑꯀꯨꯞꯄ ꯊꯃꯣꯏ ꯄꯥꯟꯕꯅꯤꯅ꯫" ꯇꯧꯐꯝ ꯑꯃ ꯈꯪꯂꯛꯇ꯭ꯔꯦ꯫ ꯃꯕꯣꯛ ꯁꯤꯖ ꯂꯥꯛꯂꯕꯗꯤ ꯂꯝꯍꯦꯟꯕꯤ ꯑꯗꯣ ꯅꯤꯡꯊꯦꯝꯒꯤ ꯇꯨꯡ ꯏꯜꯂꯨ ꯍꯥꯏꯗꯨꯅ ꯕꯤꯆꯥꯔ ꯇꯧꯕꯤꯔꯛꯀꯗꯕꯅꯤ꯫ ꯁꯅꯥ ꯏꯕꯨꯡꯉꯣꯗꯣ ꯊꯣꯡꯒꯥꯜꯗ ꯍꯥꯏꯐꯦꯠ ꯂꯩꯊꯣꯛꯏ꯫ ꯃꯊꯥ ꯁꯥꯅ ꯌꯦꯡꯉꯤ ꯃꯕꯣꯛ ꯁꯤꯖꯒꯤ ꯃꯥꯏꯀꯩ꯫ ꯂꯥꯛꯄꯒꯤ ꯃꯃꯤ ꯎꯗ꯭ꯔꯕꯗ ꯇꯨꯃꯤꯟ ꯂꯩꯁꯤꯜꯂꯛꯂꯒ ꯃꯣꯂꯤ ꯃꯣꯂꯤ ꯈꯨꯝꯂꯛꯏ, "ꯅꯪꯗ ꯉꯥꯏꯔꯦ ꯅꯤꯡꯊꯦꯝ ꯑꯩꯕꯨ ꯆꯩꯕ ꯉꯝꯕ꯫"